ꯃꯅꯤꯄꯨꯔꯗ ꯊꯣꯛꯂꯤꯕ ꯏꯔꯥꯡ ꯑꯁꯤ ꯊꯤꯖꯤꯟꯅꯕ ꯁꯦꯝꯈꯤꯕ ꯁ꯭ꯄꯦꯁꯦꯜ ꯏꯟꯚꯦꯁꯇꯤꯒꯦꯁꯟ ꯇꯤꯝ, SITꯒꯤ ꯏꯟꯆꯥꯔꯖ ꯑꯥꯅꯟꯗ ꯃꯤꯁ꯭ꯔꯥ ꯃꯁꯥꯅ ꯊꯕꯛꯇꯒꯤ ꯄꯣꯊꯥꯅꯕ ꯔꯤꯖꯤꯒꯅꯦꯁꯟ ꯂꯦꯇꯔ ꯄꯤꯁꯤꯟꯈꯤꯕ ꯑꯗꯨ ꯍꯧꯖꯤꯛꯃꯛꯀꯤ ꯑꯣꯏꯅ ꯑꯁꯥꯝ ꯂꯩꯉꯥꯛꯅ ꯑꯌꯥꯕ ꯄꯤꯗ꯭ꯔꯤ꯫ ꯀꯨꯝꯖꯥ ꯏꯪ 2011ꯒꯤ ꯑꯁꯥꯝ ꯃꯦꯘꯥꯂꯌꯥ cadre RRB IPS officer Anand ꯃꯤꯁ꯭ꯔꯥꯅ ꯊꯥꯔꯛꯈꯤꯕ ꯔꯤꯖꯤꯒꯅꯦꯁꯟ ꯂꯦꯇꯔ ꯑꯗꯨꯒꯤ ꯃꯇꯨꯡ ꯏꯟꯅ ꯉꯁꯤ ꯖꯅꯨꯋꯥꯔꯤ 16ꯇꯒꯤ ꯀꯟꯗꯤꯁꯟ ꯑꯃꯠꯇ ꯌꯥꯎꯗꯅ ꯃꯍꯥꯛ ꯔꯤꯖꯥꯏꯟ ꯇꯧꯔꯒꯦ ꯍꯥꯏꯅ ꯃꯔꯤ ꯂꯩꯅꯕꯁꯤꯡꯗ ꯂꯥꯟꯒꯠꯈꯤꯕꯅꯤ꯫ ꯑꯗꯨꯕꯨ ꯃꯍꯥꯛꯅ ꯊꯥꯔꯛꯈꯤꯕ ꯃꯇꯝ ꯑꯗꯨꯒꯤ ꯑꯔꯣꯏꯕ ꯃꯇꯝ ꯉꯁꯤ ꯑꯣꯏꯔꯕꯁꯨ ꯑꯁꯥꯝ ꯂꯩꯉꯥꯛꯅ ꯃꯍꯥꯛꯀꯤ ꯔꯤꯖꯤꯒꯅꯦꯁꯟ ꯂꯦꯇꯔ ꯑꯗꯨ ꯑꯌꯥꯕ ꯄꯤꯗꯅ ꯊꯝꯂꯤ꯫ ꯄꯟꯕ ꯌꯥꯕꯗꯤ IPS officer Anand ꯃꯤꯁ꯭ꯔꯥꯒꯤ ꯔꯤꯖꯤꯒꯅꯦꯁꯟ ꯂꯦꯇꯔ ꯑꯗꯨ ꯑꯁꯥꯝꯒꯤ ꯆꯤꯐ ꯁꯦꯀ꯭ꯔꯦꯇꯔꯤ ꯄꯋꯟ ꯕꯣꯔꯊꯥꯀꯨꯔꯗ ꯍꯧꯈꯤꯕ ꯗꯤꯁꯦꯝꯕꯔ ꯊꯥꯒꯤ 18ꯗ ꯄꯤꯁꯤꯟꯈꯤꯕꯅꯤ꯫ ꯔꯤꯖꯤꯒꯅꯦꯁꯟ ꯂꯦꯇꯔ ꯑꯗꯨꯗ ꯃꯍꯥꯛꯀꯤ ꯂꯅꯥꯏ ꯑꯃꯗꯤ ꯃꯤꯌꯥꯝꯒꯤ ꯑꯣꯏꯕ ꯊꯕꯛꯁꯤꯡ ꯅꯤꯡꯇꯝꯅ ꯄꯥꯡꯊꯣꯛꯄ ꯉꯝꯅꯕ ꯊꯕꯛꯇꯒꯤ ꯔꯤꯖꯥꯏꯟ ꯇꯧꯅꯕꯒꯤ ꯈꯣꯡꯊꯥꯡ ꯑꯁꯤ ꯂꯧꯕꯅꯤ꯫ ꯂꯣꯏꯅꯅ ꯀꯨꯝꯖꯥ ꯏꯪ 2024ꯒꯤ ꯖꯅꯨꯋꯥꯔꯤ 16ꯇ ꯊꯕꯛꯇꯒꯤ ꯄꯣꯊꯥꯕꯒꯤ ꯑꯌꯥꯕ ꯄꯤꯕꯤꯌꯨ ꯍꯥꯏꯅ ꯔꯤꯖꯤꯒꯅꯦꯁꯟ ꯂꯦꯇꯔ ꯑꯗꯨ ꯂꯥꯟꯈꯠꯈꯤꯕꯅꯤ꯫ ꯃꯅꯤꯄꯨꯔꯗ ꯊꯣꯛꯂꯤꯕ ꯏꯔꯥꯡ ꯑꯁꯤ ꯊꯤꯖꯤꯟꯅꯕ ꯁꯨꯄ꯭ꯔꯤꯝ ꯀꯣꯔꯠꯀꯤ ꯗꯤꯔꯦꯛꯇꯤꯚ ꯑꯃꯒꯤ ꯃꯇꯨꯡ ꯏꯟꯅ ꯁꯦꯝꯈꯤꯕ ꯁ꯭ꯄꯦꯁꯦꯜ ꯏꯟꯚꯦꯁꯇꯤꯒꯦꯁꯟ ꯇꯤꯝ, SITꯒꯤ ꯏꯟꯆꯥꯔꯖ ꯑꯣꯏꯅꯁꯨ ꯑꯥꯅꯟꯗ ꯃꯤꯁ꯭ꯔꯥ ꯍꯥꯞꯈꯤꯕꯅꯤ꯫